ꯆꯥꯎ, ꯆꯥꯎ, ꯁꯦ꯫ ꯌꯥꯔꯦ, ꯑꯩ ꯗꯥꯛꯇꯔꯗ ꯍꯥꯟꯅ ꯑꯝꯇ ꯐꯖꯅ ꯄꯨꯕꯤꯒꯦ꯫ ꯑꯣꯖꯥ, ꯄꯥꯎ ꯐꯥꯎꯕꯤꯔꯛꯎꯀꯣ꯫ ꯌꯥꯔꯦ, ꯌꯥꯔꯦ꯫ ꯂꯦ, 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 ꯄꯤꯁꯇꯣꯜ, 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 ꯄꯤꯁꯇꯣꯜ꯫ ꯀꯤꯔꯦ, ꯊꯣꯛꯂꯛꯎ ꯌꯥꯗ꯭ꯔꯦ꯫ ꯍꯨꯏꯁꯦ ꯀꯤꯔꯦ, ꯁꯤ ꯊꯣꯛꯂꯛꯎ ꯌꯥꯗ꯭ꯔꯦ꯫ ꯂꯥꯎ, ꯂꯥꯎ, ꯄꯣꯄꯤ, ꯂꯥꯎ꯫ ꯂꯥꯎ, ꯄꯣꯄꯤ꯫ ꯂꯥ, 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 ꯂꯥ꯫ ꯀꯤꯔꯦ, ꯃꯃꯥꯏꯁꯨ ꯂꯣꯠꯁꯟꯈ꯭ꯔꯦ꯫ ꯁꯣꯏꯔꯝꯃꯦ꯫ ꯁꯤꯗ ꯁꯣꯏꯔꯦ꯫ ꯅꯪꯗꯤ ꯇꯥꯔꯤꯕ ꯃꯥꯜꯂꯦꯗ, ꯉꯥꯛꯇꯪꯒꯤ ꯑꯣꯖꯥ꯫ ꯑꯩꯈꯣꯏꯒꯤ ꯍꯨꯏ ꯑꯁꯤ ꯑꯩꯈꯣꯏꯒꯤ ꯍꯧꯖꯤꯛ ꯍꯧꯖꯤꯛ ꯉꯥꯏꯍꯥꯛꯀꯤ ꯃꯃꯥꯡꯗ ꯑꯩꯈꯣꯏꯒꯤ ꯊꯥꯡꯃꯩꯕꯟ ꯃꯩꯁꯅꯥꯝ ꯂꯩꯀꯥꯏ ꯍꯥꯏꯖꯕ ꯇꯥꯔꯦ, ꯑꯩꯈꯣꯏꯒꯤ ꯊꯥꯡꯃꯩꯕꯟ DM ꯀꯣꯂꯦꯖꯀꯤ ꯒꯦꯠꯀꯤ ꯑꯩꯈꯣꯏꯒꯤ ꯃꯤꯃꯤ ꯁꯤꯡꯖꯨ ꯃꯌꯥꯝ ꯑꯃ ꯌꯣꯟꯐꯝ ꯑꯃ ꯂꯩꯕꯗꯣ, ꯑꯗꯨꯒꯤ ꯄꯔꯦꯡꯗꯅꯦ꯫ ꯗꯨꯀꯥꯟ ꯑꯃꯒꯤ ꯃꯈꯥꯗ ꯃꯥꯁꯦ ꯃꯆꯤꯟꯒ ꯂꯣꯏ ꯄꯨꯟꯁꯤꯜꯂꯒ ꯑꯩꯈꯣꯏꯒꯤ ꯂꯣꯠꯂꯒ ꯗꯨꯀꯥꯟ ꯑꯃꯒꯤ ꯃꯈꯥꯗ ꯄꯥꯛꯊꯔꯒ ꯂꯩꯔꯝꯕꯅꯦ ꯍꯥꯏ꯫ ꯑꯗꯣ ꯑꯩꯈꯣꯏꯗ ꯏꯝꯄꯦꯛ TVꯒꯤ ꯔꯤꯄꯣꯔꯇꯔ ꯑꯃꯈꯛꯅ ꯄꯥꯎ ꯄꯤꯕꯤꯔꯛꯄꯅꯦ꯫ ꯑꯗꯨꯗ ꯑꯩꯈꯣꯏ DPSꯀꯤ ꯑꯩꯈꯣꯏ ꯀꯥꯡꯕꯨ ꯆꯪꯁꯤꯟꯖꯔꯨꯔꯒ ꯌꯦꯡꯉꯨꯕ ꯃꯇꯝꯗ ꯃꯥꯁꯦ ꯏꯁꯦ ꯐꯖꯅ ꯇꯥꯔ ꯂꯩꯔꯝꯃꯦ꯫ ꯁꯤ ꯏꯁꯨ ꯇꯥꯔꯤ ꯍꯧꯖꯤꯛꯁꯨꯀꯣ꯫ ꯃꯥ ꯇꯥꯕꯩꯅꯦ꯫ ꯑꯗꯣ ꯑꯩꯈꯣꯏ ꯀꯩꯅꯣ ꯈꯔꯗꯤ, ꯃꯦꯗꯤꯀꯦꯜ ꯑꯩꯈꯣꯏ ꯇ꯭ꯔꯤꯠꯃꯦꯟ ꯈꯔꯗꯤ ꯑꯩꯈꯣꯏ ꯇꯧꯕ ꯍꯧꯖꯈ꯭ꯔꯦ꯫ ꯑꯗꯣ ꯃꯔꯨ ꯑꯣꯏꯅ ꯃꯥꯒꯤ ꯁꯤꯗ ꯃꯔꯥꯏꯕꯛꯇꯁꯨ ꯈꯔ ꯁꯣꯛꯑꯦ ꯃꯥꯁꯦꯀꯣ꯫ ꯑꯗꯣ ꯃꯌꯥꯝꯅ ꯁꯤ ꯍꯨꯏꯁꯦ, ꯑꯩꯈꯣꯏꯒꯤ ꯃꯄꯨꯗꯤ ꯁꯣꯏꯗꯅ ꯂꯩꯔꯝꯒꯅꯤ ꯍꯥꯏꯅ ꯈꯜꯂꯦ꯫ ꯑꯗꯣ ꯃꯄꯨ ꯈꯪꯗꯕꯤꯗ ꯀꯅꯥꯒꯨꯝꯕ ꯈꯔꯅ ꯃꯥꯕꯨ ꯐꯥꯕꯤꯔꯒ ꯍꯥꯠꯀꯦ ꯍꯥꯏꯅ ꯇꯧꯕꯤꯔꯝꯕ ꯑꯣꯏꯕꯤꯔꯝꯕꯁꯨ ꯌꯥꯏ꯫ ꯑꯗꯣ ꯃꯔꯝ ꯑꯗꯨꯅ ꯑꯩꯈꯣꯏ ꯁꯤꯒꯤ ꯚꯤꯗꯤꯑꯣ ꯂꯥꯏꯚ ꯑꯁꯤ ꯃꯌꯥꯝ ꯁꯤꯌꯔ ꯇꯧꯕꯤꯌꯨ꯫ ꯑꯗꯨꯒ ꯍꯨꯏꯁꯦ ꯊꯥꯡꯃꯩꯕꯟ ꯃꯩꯁꯅꯥꯝ ꯂꯩꯀꯥꯏꯗꯒꯤ ꯐꯪꯖꯕꯅꯦ꯫ ꯑꯗꯣ ꯑꯅꯛꯄꯗ ꯂꯩꯕ ꯍꯨꯏ ꯑꯁꯤꯒꯤ ꯀꯩꯒꯨꯝꯕ ꯃꯄꯨ ꯑꯣꯏꯔꯝꯃꯒꯗꯤ ꯌꯥꯝꯅ ꯐꯩ꯫ ꯑꯗꯨꯅ ꯌꯦꯡꯕꯤꯔꯤꯕ, ꯑꯩꯈꯣꯏ ꯚꯤꯗꯤꯑꯣ ꯑꯁꯤꯕꯨ ꯌꯦꯡꯕꯤꯔꯤꯕ ꯃꯌꯥꯝ ꯄꯨꯝꯅꯃꯛꯅ ꯑꯩꯈꯣꯏꯒꯤ ꯁꯤꯒꯤ ꯚꯤꯗꯤꯑꯣ ꯑꯁꯤ ꯁꯤꯌꯔ ꯇꯧꯕꯤꯗꯨꯅ ꯑꯩꯈꯣꯏ ꯍꯨꯏ ꯑꯁꯤꯒꯤ ꯃꯄꯨ ꯊꯤꯕꯗ ꯃꯌꯥꯝ ꯃꯇꯦꯡ ꯄꯥꯡꯕꯤꯌꯣ꯫ ꯍꯨꯏꯁꯤꯁꯨ ꯌꯥꯝꯅ ꯇꯦ, ꯑꯗꯣ ꯃꯁꯛꯁꯨ ꯌꯥꯝꯅ, ꯃꯁꯥꯁꯨ ꯌꯥꯝ ꯅꯥꯟꯅ ꯑꯗꯨꯝ ꯂꯣꯏꯖꯕ ꯍꯨꯏꯅꯦꯀꯣ꯫ ꯑꯗꯣ ꯃꯌꯥꯝ ꯌꯥꯔꯤꯈꯩ ꯁꯤꯒꯤ ꯚꯤꯗꯤꯑꯣ ꯂꯥꯏꯚꯁꯦ ꯑꯝꯇꯪ ꯁꯤꯌꯔ ꯇꯧꯕꯤꯌꯣ꯫ ꯑꯗꯨꯒ ꯍꯨꯏ ꯑꯁꯤꯒꯤ ꯃꯄꯨ ꯂꯩꯕꯤꯔꯒꯗꯤ ꯑꯩꯈꯣꯏ DPS ꯃꯅꯤꯄꯨꯔꯒꯤ ꯍꯥꯞꯆꯔꯤꯕ ꯀꯟꯇꯦꯛ ꯅꯝꯕꯔ ꯑꯗꯨꯗ ꯑꯩꯈꯣꯏ ꯄꯥꯎ ꯄꯤꯕꯤꯔꯒ ꯑꯩꯈꯣꯏ ꯍꯨꯏ ꯑꯁꯤ ꯂꯧꯕꯤꯕ ꯌꯥꯒꯅꯤ꯫ Thank you.